ꯃꯥꯅ ꯑꯗꯨ ꯏꯟꯗꯤꯖꯤꯅꯁꯅꯤ ꯅꯠꯇꯦ ꯍꯥꯏꯕꯒꯤ ꯋꯥꯊꯣꯛ ꯆꯥꯎꯅ ꯄꯨꯍꯜꯂꯛꯏꯕ ꯃꯗꯨꯅ ꯃꯔꯝ ꯑꯣꯏꯔꯒ ꯈꯨꯟꯅꯥꯏ ꯑꯁꯤ ꯃꯆꯦꯠ ꯃꯆꯦꯠ ꯆꯤꯡꯈꯥꯏꯅꯕ ꯌꯥꯐꯝ ꯊꯣꯛꯂꯛꯏꯁꯦ, ꯃꯁꯤ ꯑꯩꯈꯣꯏ ꯏꯔꯩꯆꯥꯁꯤꯡꯅ ꯈꯪꯕꯤꯌꯨ꯫ ꯃꯁꯤꯒꯨꯝꯕ ꯋꯥꯐꯝꯁꯤꯡ ꯑꯁꯦ ꯄꯨꯊꯣꯔꯛꯄꯁꯤꯡ ꯑꯗꯣ ꯃꯗꯨ ꯂꯩꯄꯥꯛ ꯊꯨꯒꯥꯏꯕ ꯀꯥꯡꯕꯨꯅꯤ ꯍꯥꯏꯁꯤ ꯃꯌꯥꯝ ꯈꯪꯕꯤꯌꯨ꯫ ꯈꯨꯟꯅꯥꯏ ꯑꯁꯤꯗ ꯃꯥꯅ ꯏꯟꯗꯤꯖꯤꯅꯁꯅꯤ, ꯃꯥꯅ ꯏꯟꯗꯤꯖꯤꯅꯁ ꯅꯠꯇꯦ ꯍꯥꯏꯕ ꯋꯥꯐꯝ ꯄꯨꯊꯣꯛꯇꯨꯅ ꯋꯥꯊꯣꯛ ꯊꯣꯛꯍꯟꯂꯤꯕꯁꯤꯡ ꯑꯁꯤ ꯂꯩꯕꯥꯛ ꯊꯨꯒꯥꯏꯕ ꯀꯥꯡꯕꯨꯅꯤ ꯍꯥꯏꯅ R.K. ꯃꯦꯘꯦꯟ ꯁꯅꯥꯌꯥꯏꯃꯅ ꯐꯣꯡꯗꯣꯔꯛꯂꯤ꯫ ꯋꯥꯐꯝ ꯑꯁꯤ ꯈꯨꯟꯗ꯭ꯔꯥꯛꯄꯝ ꯀꯦꯟꯗ꯭ꯔ ꯇꯦꯡꯕꯥꯡꯂꯨꯞꯅ ꯁꯤꯟꯗꯨꯅ ꯁꯖꯤꯋꯥ ꯔꯤꯂꯤꯐ ꯀꯦꯝꯞ ꯑꯃꯁꯨꯡ ꯁꯖꯤꯋꯥ ꯔꯤꯂꯤꯐ ꯀꯦꯝꯞꯇ ꯆꯪꯖꯐꯝ ꯂꯧꯔꯤꯕ ꯅꯤꯉꯣꯜ ꯑꯣꯏꯕꯤꯁꯤꯡꯕꯨ ꯆꯥꯛꯀꯧꯕꯒꯤ ꯊꯧꯔꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯀꯨꯀꯤ ꯈꯨꯠꯂꯥꯏ ꯄꯥꯏꯕꯁꯤꯡꯅ ꯆꯠꯊꯔꯛꯂꯤꯕ ꯂꯥꯟ ꯑꯁꯤꯒꯤ ꯃꯔꯨꯝꯗ ꯂꯩꯔꯤꯕ ꯄꯥꯋꯔ ꯄꯥꯏꯕꯁꯤꯡ ꯂꯩꯔꯤꯕ ꯃꯈꯩ ꯃꯅꯤꯄꯨꯔꯒꯤ ꯂꯥꯟ ꯂꯣꯏꯈꯤꯔꯣꯏ꯫ ꯃꯔꯝ ꯑꯗꯨꯅ ꯈꯨꯟꯗꯥꯃꯤꯟꯅꯔꯤꯕ ꯐꯨꯔꯨꯞꯁꯤꯡ ꯄꯨꯟꯁꯤꯟꯗꯨꯅ ꯂꯥꯟ ꯑꯁꯤ ꯊꯦꯡꯅꯅꯕ ꯁꯦꯝ ꯁꯥꯕꯒꯤ ꯇꯉꯥꯏ ꯐꯗꯕ ꯂꯩ ꯍꯥꯏꯈꯤ꯫ ꯆꯍꯤ 2.5 ꯐꯥꯔꯛꯂꯕ ꯀꯨꯀꯤ ꯈꯨꯠꯂꯥꯏ ꯄꯥꯏꯕꯁꯤꯡꯅ ꯆꯠꯊꯔꯛꯂꯤꯕ ꯂꯥꯟ ꯑꯁꯤ ꯇꯔꯥꯏꯅ ꯂꯧꯐꯝ ꯊꯣꯛꯇꯦ꯫ ꯃꯈꯣꯏꯅ ꯆꯠꯊꯔꯛꯂꯤꯕ ꯂꯥꯟ ꯑꯁꯤ ꯂꯣꯏꯁꯤꯟꯕ ꯅꯥꯏꯕꯒꯤ ꯃꯍꯨꯠꯇ ꯃꯤꯆꯝ ꯃꯤꯌꯥꯝ ꯇꯞꯅ ꯇꯞꯅ ꯍꯥꯠꯂꯛꯈꯤꯒꯅꯤ꯫ ꯀꯨꯀꯤ ꯈꯨꯠꯂꯥꯏ ꯄꯥꯏꯕꯁꯤꯡꯅ ꯍꯧꯔꯛꯂꯤꯕ ꯂꯥꯟ ꯑꯁꯤꯒꯤ ꯃꯔꯨꯝꯗ ꯀꯅꯥ ꯀꯅꯥ ꯂꯩꯕꯒꯦ ꯍꯥꯏꯕ ꯑꯁꯤ ꯑꯩꯈꯣꯏ ꯄꯨꯝꯅꯃꯛꯅ ꯈꯪꯅꯔꯕ ꯉꯥꯛꯇꯅꯤ꯫ ꯑꯁꯤꯒꯨꯝꯕ ꯐꯤꯕꯝ ꯑꯁꯤꯗ ꯂꯩꯕꯥꯛ ꯑꯁꯤꯗ ꯈꯨꯟꯗꯥꯃꯤꯟꯅꯔꯤꯕ ꯐꯨꯔꯨꯞ ꯃꯌꯥꯝ ꯑꯁꯤꯅ ꯑꯄꯨꯟꯕꯒꯤ ꯄꯥꯡꯒꯜ ꯁꯥꯒꯠꯃꯤꯟꯅꯗꯨꯅ ꯃꯅꯤꯄꯨꯔꯒꯤ ꯍꯤꯁꯇ꯭ꯔꯤꯗ ꯁꯤꯡꯅꯔꯛꯂꯤꯕ ꯑꯁꯤꯒꯤ ꯃꯥꯌꯣꯛꯇ ꯁꯦꯝ ꯁꯥꯗꯨꯅ ꯊꯦꯡꯅꯒꯗꯕ ꯑꯁꯤꯗ ꯃꯥꯅ ꯃꯥꯅ ꯊꯣꯛꯄ ꯄꯉꯥꯡꯗ ꯉꯥꯡꯅꯗꯨꯅ ꯂꯩꯕꯥꯛ ꯑꯁꯤꯕꯨ ꯃꯆꯦꯠ ꯃꯆꯦꯠ ꯇꯥꯍꯟꯅꯕ ꯋꯥꯀꯥꯏ ꯇꯧꯗꯨꯅ ꯏꯟꯗꯤꯖꯤꯅꯁꯅꯤ, ꯏꯟꯗꯤꯖꯤꯅꯁ ꯅꯠꯇꯦ ꯍꯥꯏꯗꯨꯅ ꯇꯧꯅꯔꯤꯕ ꯑꯁꯤ ꯏꯔꯩꯆꯥꯁꯤꯡꯅ ꯆꯦꯛꯁꯤꯟꯕꯤꯌꯨ ꯍꯥꯏꯈꯤ꯫ ꯌꯥꯎꯕꯒꯤ ꯈꯨꯗꯣꯡꯆꯥꯕ ꯄꯤꯕꯤꯔꯤꯕ ꯂꯨꯞꯀꯤ ꯃꯥꯏꯀꯩꯗꯁꯨ, ꯂꯨꯞꯀꯤ ꯃꯌꯥꯝꯗꯁꯨ ꯑꯩꯅ ꯅꯨꯡꯉꯥꯏꯕ ꯐꯣꯡꯗꯣꯛꯆꯔꯤ꯫ ꯑꯗꯨꯕꯨ ꯉꯁꯤ ꯃꯌꯥꯝꯅ IDPꯅ ꯈꯪꯅꯔꯕ IDPꯁꯦ ꯉꯁꯤꯗꯤ ꯑꯩꯈꯣꯏ ꯈꯨꯟꯅꯥꯏꯁꯤꯗ ꯁꯛꯇꯝ ꯑꯃ, ꯑꯥꯏꯗꯦꯟꯇꯤꯇꯤ ꯑꯃ ꯑꯣꯏꯔꯛꯄꯗꯣ꯫ ꯑꯍꯥꯟꯕꯗꯤ ꯃꯌꯥꯝꯅ ꯈꯟꯅꯔꯝꯃꯤ, ꯃꯌꯥꯝꯅ ꯈꯟꯅꯔꯝꯃꯤ ꯀꯨꯀꯤ ꯂꯥꯟ꯫ ꯀꯨꯀꯤ ꯂꯥꯟꯁꯤꯅ ꯃꯔꯝ ꯑꯣꯏꯔꯒ ꯂꯥꯟꯖꯦꯟꯅꯔꯕ ꯑꯩꯈꯣꯏ ꯏꯔꯩꯆꯥꯁꯤꯡ, ꯃꯔꯨꯑꯣꯏꯅ ꯄꯤꯛꯈ꯭ꯔꯕ ꯑꯉꯥꯡꯁꯤꯡ, ꯁꯤꯗ ꯌꯥꯎꯔꯤꯕ ꯑꯉꯥꯡ ꯃꯌꯥꯝ, ꯃꯣꯏꯗꯤ ꯀꯩꯁꯨ ꯈꯪꯕ ꯅꯠꯇꯦ ꯂꯩꯄꯥꯛꯀꯤ ꯈꯨꯟꯅꯥꯏ ꯑꯣꯏꯔꯤꯕ ꯐꯤꯕꯝꯁꯦ꯫ ꯃꯣꯏꯒꯤ ꯇꯨꯡꯒꯤ ꯄꯨꯟꯁꯤ ꯀꯔꯣꯝꯗ ꯆꯠꯂꯤ, ꯀꯔꯣꯝꯗ ꯆꯠꯀꯅꯤ, ꯀꯔꯤ ꯑꯣꯏꯔꯛꯀꯅꯤ, ꯑꯗꯨ ꯄꯂꯦꯞꯐꯝ ꯂꯩꯇꯕ ꯐꯤꯕꯝ ꯑꯃꯗ ꯊꯦꯡꯅꯔꯤꯕ ꯀꯩꯅꯣꯁꯦ, ꯐꯤꯕꯝꯁꯤꯗ ꯑꯩꯍꯥꯛꯅ ꯋꯥꯐꯝ ꯈꯔ ꯊꯝꯖꯅꯤꯡꯉꯤ꯫ ꯑꯍꯥꯟꯕꯗ ꯃꯌꯥꯝꯅ ꯉꯥꯡꯉꯤꯕ ꯀꯨꯀꯤ ꯂꯥꯟꯁꯦ ꯊꯨꯅ ꯂꯣꯏꯈꯤꯕ ꯌꯥꯏ꯫ ꯑꯗꯣ ꯑꯩꯈꯣꯏꯗꯗꯤ, ꯃꯔꯨꯞ, ꯑꯩꯉꯣꯟꯗꯗꯤ ꯀꯨꯀꯤ ꯂꯥꯟꯁꯦ ꯄꯥꯛ ꯂꯣꯏꯔꯣꯏ꯫ ꯆꯤꯐꯦꯠ ꯆꯤꯐꯦꯠ ꯁꯨꯝ ꯆꯠꯊꯗꯅ ꯑꯁꯤ ꯑꯅꯥ ꯃꯌꯥꯝ ꯅꯪꯍꯟꯈꯤꯅꯤ, ꯑꯋꯥꯕ ꯃꯌꯥꯝ ꯅꯪꯍꯟꯈꯤꯅꯤ ꯍꯥꯏꯕꯁꯦ ꯑꯩꯈꯣꯏ ꯂꯩꯔꯛꯏ꯫ ꯑꯗꯣ ꯀꯨꯀꯤ ꯂꯥꯟ ꯍꯥꯏꯔꯤꯁꯤ ꯀꯅꯥꯒꯤ ꯂꯥꯟꯅꯣ ꯍꯥꯏꯁꯦ ꯃꯌꯥꯝ ꯂꯣꯏ ꯈꯪꯉꯦ ꯍꯧꯖꯤꯛꯇꯤ꯫ ꯀꯨꯀꯤꯒꯤ ꯃꯔꯨꯝꯗ ꯀꯅꯥ ꯂꯦꯞꯄꯤ, ꯀꯅꯥꯅ ꯃꯇꯦꯡ ꯄꯥꯡꯉꯤ, ꯑꯗꯒꯤ ꯃꯈꯣꯏꯒꯤꯗꯃꯛꯇ ꯃꯄꯥꯟ ꯑꯋꯥꯡ ꯂꯩꯄꯥꯛꯇ ꯂꯩꯔꯤꯕ ꯀꯨꯀꯤꯒꯤ ꯃꯌꯥꯝ ꯑꯗꯨꯅ ꯈꯨꯠꯂꯥꯏ ꯃꯌꯥꯝ ꯄꯨꯁꯤꯜꯂꯛꯄ, ꯃꯤ ꯃꯌꯥꯝ ꯂꯥꯛꯁꯤꯜꯂꯛꯄ, ꯑꯁꯤ ꯑꯩꯈꯣꯏꯒꯤ ꯂꯩꯄꯥꯛ ꯃꯅꯤꯄꯨꯔꯁꯤꯗ ꯍꯥꯟꯅꯗꯤ ꯅꯣꯡꯆꯨꯞꯂꯣꯝꯗꯒꯤ ꯂꯥꯛꯄ ꯃꯤꯇꯣꯞꯅ ꯑꯩꯈꯣꯏꯒꯤ ꯐꯨꯔꯨꯞ ꯆꯥ ꯃꯌꯥꯝꯒꯤ ꯁꯛꯇꯝꯗ ꯁꯤꯡꯅꯔꯝꯕꯅꯤ꯫ ꯑꯗꯨ ꯉꯁꯤꯗꯤ ꯃ꯭ꯌꯥꯟꯃꯥꯔꯔꯣꯝꯗꯒꯤ ꯍꯥꯏꯖꯤꯜꯂꯛꯄ ꯀꯨꯀꯤ ꯄꯣꯄꯨꯂꯦꯁꯟꯅ ꯑꯩꯈꯣꯏꯒꯤ ꯁꯛꯇꯝꯗ ꯇꯁꯦꯡꯅ ꯁꯤꯡꯅꯕ ꯍꯧꯔꯦ꯫ ꯑꯁꯤꯒꯨꯝꯕ ꯐꯤꯕꯝ ꯑꯁꯤꯗ ꯇꯁꯦꯡꯅ ꯀꯨꯀꯤ ꯂꯥꯟꯁꯤ ꯀꯨꯀꯤ ꯂꯥꯟ ꯑꯣꯏꯔꯝꯗ꯭ꯔꯦ ꯍꯥꯏꯁꯤ ꯃꯌꯥꯝ ꯈꯪꯕꯤꯌꯨ꯫ ꯀꯨꯀꯤꯁꯤꯡꯒꯤ ꯃꯔꯨꯝꯗ ꯂꯦꯞꯄꯤꯕ ꯄꯥꯋꯔ, ꯄꯥꯡꯒꯜ, ꯃꯅꯨꯡ ꯑꯃꯁꯨꯡ ꯃꯄꯥꯟꯒꯤ ꯑꯗꯨꯒꯨꯝꯕ ꯄꯥꯡꯒꯜꯁꯤꯡ ꯑꯗꯣ ꯃꯗꯨ ꯉꯁꯤ ꯀꯨꯀꯤ ꯈꯨꯠꯂꯥꯏ ꯄꯥꯏꯕꯁꯤꯡ ꯁꯤꯖꯤꯟꯅꯒꯅꯤ ꯍꯥꯏꯕꯁꯦ ꯃꯁꯤ ꯑꯩꯈꯣꯏ ꯈꯪꯃꯤꯟꯅꯁꯤ꯫ ꯑꯁꯤꯒꯨꯝꯕ ꯐꯤꯕꯝ ꯑꯁꯤꯗ ꯍꯧꯖꯤꯛꯁꯤ ꯑꯩꯈꯣꯏ ꯂꯩꯄꯥꯛꯁꯤꯗ ꯈꯨꯟꯗꯥꯃꯤꯟꯅꯔꯤꯕ ꯐꯨꯔꯨꯞꯆꯥ ꯃꯌꯥꯝ ꯑꯁꯤ ꯑꯄꯨꯟꯕ ꯋꯥꯈꯜ ꯂꯤꯡꯖꯦꯜ ꯑꯃꯒꯤ ꯄꯔꯤꯡꯗ ꯑꯄꯨꯟꯕ ꯄꯥꯡꯒꯜ ꯁꯥꯒꯠꯃꯤꯟꯅꯗꯅ ꯑꯩꯈꯣꯏꯅ ꯉꯁꯤ ꯊꯦꯡꯅꯔꯤꯕ ꯃꯅꯤꯄꯨꯔꯒꯤ ꯍꯤꯁꯇ꯭ꯔꯤꯗ ꯉꯁꯤ ꯊꯦꯡꯅꯔꯤꯕ ꯁꯤꯡꯅꯔꯛꯄ ꯑꯁꯨꯛ ꯆꯥꯎꯅ ꯊꯦꯡꯅꯕ ꯂꯩꯈꯤꯗ꯭ꯔꯕ ꯑꯗꯨꯒꯨꯝꯕ ꯐꯤꯕꯝ ꯑꯁꯤꯗ ꯑꯩꯈꯣꯏꯅ ꯁꯦꯝ ꯁꯥꯒꯗꯕꯗꯣ ꯑꯗꯨ ꯇꯧꯗꯗꯅ ꯃꯥꯅ ꯃꯥꯅ ꯊꯣꯛꯄ ꯄꯉꯥꯡ ꯉꯥꯡꯅꯕ, ꯄꯪꯆꯠ ꯁꯛꯅꯕ, ꯃꯗꯨꯅ ꯂꯩꯄꯥꯛꯀꯤ ꯑꯄꯨꯟꯕ ꯄꯥꯡꯒꯜ ꯁꯥꯒꯠꯄꯗ ꯃꯇꯦꯡ ꯄꯥꯡꯕꯒꯤ ꯃꯍꯨꯠꯇ ꯊꯨꯒꯥꯏꯅꯕ ꯑꯗꯨꯒꯨꯝꯕ ꯋꯥꯀꯥꯏ ꯁꯨ ꯃꯌꯥꯝꯁꯨ ꯉꯁꯤ ꯑꯩꯈꯣꯏ ꯈꯨꯟꯅꯥꯏꯁꯤꯗ ꯊꯣꯛꯇꯕ ꯅꯠꯇꯦ ꯍꯥꯏꯁꯤꯗ ꯈꯪꯕꯤꯌꯨ꯫ ꯉꯁꯤ ꯑꯩꯈꯣꯏ ꯈꯨꯟꯅꯥꯏꯁꯤꯗ ꯃꯥꯅ ꯑꯗꯨ ꯏꯟꯗꯤꯖꯤꯅꯁꯅꯤ ꯅꯠꯇꯦ ꯍꯥꯏꯕꯒꯤ ꯋꯥꯊꯣꯛ ꯆꯥꯎꯅ ꯄꯨꯊꯣꯛꯂꯛꯏꯕ ꯃꯗꯨꯅ ꯃꯔꯝ ꯑꯣꯏꯔꯒ ꯈꯨꯟꯅꯥꯏ ꯑꯁꯤ ꯃꯆꯦꯠ ꯃꯆꯦꯠ ꯆꯤꯡꯈꯥꯏꯅꯕ ꯌꯥꯕ ꯐꯤꯕꯝ ꯊꯣꯛꯂꯛꯏꯁꯦ ꯃꯁꯤ ꯑꯩꯈꯣꯏ ꯑꯦꯔꯤ ꯏꯆꯥꯁꯤꯡꯅ ꯈꯪꯕꯤꯌꯨ꯫ ꯃꯁꯤꯒꯨꯝꯕ ꯋꯥꯐꯝꯁꯤꯡ ꯑꯁꯦ ꯄꯨꯊꯣꯔꯛꯄꯁꯤꯡ ꯑꯗꯣ ꯃꯗꯨ ꯂꯩꯄꯥꯛ ꯊꯨꯒꯥꯏꯕ ꯀꯥꯡꯕꯨꯅꯦ ꯍꯥꯏꯁꯤ ꯃꯌꯥꯝ ꯈꯪꯕꯤꯌꯨ꯫ ꯃꯁꯤꯒꯨꯝꯕ ꯐꯤꯕꯝ ꯑꯁꯤꯗ ꯑꯩꯈꯣꯏ ꯉꯁꯤ ꯏꯁꯥ ꯏꯁꯥꯒꯤ ꯌꯨꯝ ꯐꯥꯎꯕ ꯇꯪꯗꯨ ꯂꯩꯇꯥꯅ ꯍꯤꯡꯕ ꯉꯝꯗ꯭ꯔꯕ ꯃꯌꯥꯝꯅ IDPꯅ ꯈꯪꯅꯔꯤꯕ ꯃꯌꯥꯝ, ꯂꯥꯟꯖꯦꯟꯅꯔꯤꯕ ꯃꯌꯥꯝꯁꯤꯡ ꯑꯁꯦ ꯃꯁꯤ ꯄꯨꯟꯁꯤ ꯀꯔꯤ ꯑꯣꯏꯒꯅꯤ, ꯀꯔꯝꯍꯥꯏꯅ ꯁꯦꯝꯗꯣꯏꯁꯤ, ꯇꯪꯗꯨ ꯂꯩꯇꯥꯕ ꯐꯤꯕꯝ ꯑꯃ ꯐꯪꯗ꯭ꯔꯤꯕꯁꯦ ꯉꯁꯤ ꯆꯍꯤ 2.5 ꯁꯨꯔꯛꯀꯗꯧꯔꯦ꯫ ꯃꯇꯨꯡ ꯇꯥꯕ ꯆꯍꯤ ꯀꯌꯥ ꯁꯨꯃꯥꯏꯅ ꯂꯩꯗꯧꯔꯤ ꯍꯥꯏꯕꯁꯦ ꯑꯆꯧꯕ ꯋꯥꯍꯪꯅꯤ꯫ ꯑꯗꯨ ꯃꯁꯤ ꯃꯔꯨꯑꯣꯏꯕ ꯊꯧꯗꯥꯡꯗꯤ ꯂꯩꯉꯥꯛꯀꯤ ꯊꯧꯗꯥꯡꯅꯤ꯫ ꯂꯩꯉꯥꯛꯀꯤ ꯊꯧꯗꯥꯡ ꯑꯗꯨꯗ ꯉꯁꯤ ꯆꯦꯟ ꯆꯣꯡꯉꯤꯕ ꯑꯩꯈꯣꯏ ꯔꯣꯃꯣ ꯕꯣꯏꯒꯨꯝꯕ ꯑꯇꯩ ꯃꯌꯥꯝ, NGO ꯃꯌꯥꯝ ꯂꯩꯔꯤ꯫ ꯃꯁꯤꯅ ꯆꯦꯟ ꯆꯣꯡꯕ ꯑꯁꯤꯅ ꯃꯗꯨꯒꯤ ꯑꯋꯥꯠꯄ ꯃꯌꯥꯝꯗꯨ ꯃꯦꯟꯈꯠꯄꯗ ꯁꯔꯨꯛ ꯈꯔ ꯈꯛꯇꯤ ꯑꯩꯈꯣꯏ ꯃꯦꯟꯈꯠꯄ ꯉꯝꯕ ꯌꯥꯏ꯫ ꯑꯗꯨꯒ ꯂꯩꯉꯥꯛꯀꯤ ꯊꯧꯗꯥꯡ ꯌꯥꯝ ꯆꯥꯎꯔꯦ꯫ ꯑꯗꯨ ꯑꯩꯈꯣꯏꯅ ꯍꯥꯏꯅꯤꯡꯕꯗꯤ ꯉꯁꯤ ꯐꯥꯎꯕ ꯆꯍꯤ 2.5 ꯁꯨꯔꯛꯀꯗꯧꯔ ꯐꯥꯎꯕ ꯂꯩꯉꯥꯛꯀꯤ ꯃꯥꯏꯀꯩꯗꯒꯤ ꯉꯁꯤ ꯁꯤꯗ ꯇꯤꯜꯂꯤꯕ ꯃꯌꯥꯝ, ꯁꯤꯗ ꯍꯦꯟꯗꯣꯛꯄ ꯃꯌꯥꯝ ꯂꯩꯔꯤ꯫ ꯄꯨꯟꯅ IDP ꯍꯥꯏꯅ ꯈꯪꯅꯕ ꯂꯥꯟꯖꯦꯟꯅꯔꯕ ꯑꯩꯈꯣꯏ ꯏꯆꯤꯜ ꯏꯅꯥꯎ ꯑꯣꯏꯕ ꯏꯔꯩꯆꯥ ꯃꯌꯥꯝ ꯑꯁꯦ 60,000ꯒꯤ ꯃꯊꯛꯅꯤ꯫ ꯑꯗꯨ ꯀꯗꯥꯏꯗ ꯀꯃꯥꯏꯅ ꯄꯨꯟꯁꯤ ꯃꯌꯥꯝꯁꯤ ꯄꯨꯟꯁꯤ ꯀꯃꯥꯏꯅ ꯁꯦꯝꯗꯧꯔꯤ? ꯑꯉꯥꯡꯁꯤꯡꯒꯤ ꯄꯨꯟꯁꯤ ꯀꯃꯥꯏꯅ ꯁꯦꯝꯗꯧꯔꯤ? ꯑꯆꯧꯕ ꯋꯥꯍꯪ ꯉꯥꯛꯇꯅꯤ꯫ ꯑꯗꯨꯅꯗꯤ ꯍꯧꯖꯤꯛꯁꯦ ꯀꯔꯤꯒꯨꯝꯕ ꯂꯩꯉꯥꯛꯅ ꯊꯧꯗꯥꯡ ꯂꯧꯗ꯭ꯔꯒꯗꯤ ꯑꯩꯈꯣꯏ ꯀꯔꯤ ꯇꯧꯕ ꯇꯥꯏ? ꯁꯨꯐꯝ ꯅꯣꯝꯐꯝ ꯐꯥꯎꯕ ꯂꯩꯔꯛꯇꯕ ꯐꯤꯕꯝꯅꯤ ꯉꯁꯤ ꯔꯤꯂꯤꯐ ꯀꯦꯝꯞꯇ ꯂꯩꯔꯤꯕ ꯑꯩꯈꯣꯏ ꯏꯃꯥ ꯏꯆꯥ ꯏꯄꯥ ꯏꯆꯥ ꯃꯌꯥꯝ ꯄꯨꯝꯅꯃꯛꯁꯦ꯫ ꯁꯤꯒꯨꯝꯕ ꯐꯤꯕꯝꯗ ꯑꯩꯈꯣꯏꯒꯤ ꯈꯨꯟꯅꯥꯏ ꯑꯁꯤꯗ IDP ꯃꯛꯇꯤ ꯑꯣꯏꯍꯧꯗ꯭ꯔꯕ, ꯑꯗꯨꯕꯨ ꯂꯥꯟꯒꯤ ꯆꯩꯊꯦꯡꯁꯤ ꯐꯪꯉꯤꯕ ꯑꯇꯩ ꯏꯔꯩꯆꯥ ꯄꯨꯝꯅꯃꯛ ꯄꯨꯟꯁꯤꯟꯅꯔꯒ, ꯆꯨꯡꯁꯤꯟꯅꯔꯒ ꯑꯩꯈꯣꯏ ꯑꯄꯨꯟꯕ ꯐꯤꯔꯦꯞ ꯑꯃ ꯂꯧꯃꯤꯟꯅꯕ ꯆꯪꯉꯤ꯫ ꯑꯄꯨꯟꯕ ꯐꯤꯔꯦꯞ ꯑꯗꯨ ꯂꯧꯃꯤꯟꯅꯕ ꯉꯝꯕ ꯉꯝꯗꯕꯗ ꯑꯩꯈꯣꯏ ꯂꯩꯄꯥꯛꯀꯤ ꯇꯨꯡꯒꯤ ꯂꯥꯏꯕꯛ ꯂꯦꯞꯀꯅꯤ ꯍꯥꯏꯕꯁꯦ ꯉꯁꯤ ꯑꯩ ꯃꯌꯥꯝꯗ ꯊꯝꯖꯒꯦ꯫